ꯑꯁꯂꯥꯃꯨ ꯑꯂꯥꯏꯀꯨꯝ꯫ ꯃꯤꯗꯜ ꯏꯁꯀꯤ ꯃꯔꯨꯑꯣꯏꯔꯕ ꯄꯥꯎ ꯈꯔ ꯄꯨꯔꯒ ꯂꯥꯛꯆꯔꯤ꯫ ꯉꯁꯤ 7 ꯑꯦꯄ꯭ꯔꯤꯜ 2026, ꯌꯥꯝꯅ ꯏꯝꯄꯣꯔꯇꯦꯟ ꯑꯣꯏꯕ ꯄꯥꯎꯅꯤ꯫ ꯑꯍꯥꯟꯕꯗ ꯗꯣꯅꯥꯜꯗ ꯇ꯭ꯔꯝꯞꯀꯤ ꯇꯔꯞꯇꯒꯤ ꯙꯝꯀꯤꯁꯤ ꯍꯧꯖꯤꯛ ꯌꯥꯝꯅ ꯁꯥꯊꯤꯅ ꯙꯝꯀꯤꯁꯤ ꯇꯧꯔꯤꯀꯣ ꯏꯔꯥꯟꯒꯤ ꯃꯊꯛꯇ꯫ ꯃꯗꯨ ꯏꯔꯥꯟꯒꯤ ꯇꯔꯞꯇ ꯍꯥꯏꯔꯤꯁꯤꯅ ꯑꯗꯨꯒꯨꯝꯕ ꯙꯝꯀꯤꯗꯨꯅ ꯖꯤꯁꯇꯔꯥ ꯑꯔꯥꯡ ꯅꯍꯜ ꯋꯥꯁꯤꯡꯇꯟ ꯃꯅꯨꯡꯗ ꯑꯃꯁꯨꯡ ꯃꯈꯣꯏꯒꯤ ꯄꯦꯟꯇꯥꯒꯣꯟ ꯃꯅꯨꯡꯗ ꯑꯃꯦꯔꯤꯀꯥꯒꯤ ꯗꯣꯅꯥꯜꯗ ꯇ꯭ꯔꯝꯞ ꯑꯣꯏꯒꯦꯔꯥ, ꯃꯈꯣꯏꯒꯤ ꯄꯦꯠ ꯍꯦꯒꯁꯦꯠ ꯍꯥꯏꯒꯦꯔꯥ, ꯃꯈꯣꯏꯒꯤ ꯋꯥꯔ ꯁꯦꯀ꯭ꯔꯦꯇꯔꯤ ꯑꯣꯏꯔꯤꯗꯣ, ꯑꯗꯨꯅ ꯕꯦꯖꯠ ꯑꯣꯏꯈꯤꯕꯗꯣ, ꯆꯣꯞꯈꯤꯕꯗꯣ ꯃꯈꯣꯏꯅ꯫ ꯖꯤꯁꯇꯔ ꯑꯗꯨ ꯍꯧꯖꯤꯛ ꯑꯃꯦꯔꯤꯀꯥꯅ ꯙꯝꯀꯤ ꯇꯧꯔꯒ ꯏꯔꯥꯟꯗ ꯄꯨꯡ 8ꯒꯤ ꯃꯅꯨꯡꯗ ꯁꯤꯁꯐꯥꯌꯔ ꯇꯧ, ꯁ꯭ꯇ꯭ꯔꯦꯠ ꯑꯣꯐ ꯍꯔꯃꯨꯁ ꯍꯥꯡꯉꯨ ꯍꯥꯏꯗꯣ, ꯑꯗꯨꯅ ꯉꯁꯥꯏꯒꯤ ꯕꯦꯖꯠ ꯑꯣꯏꯈꯤꯕꯗꯣ, ꯃꯥꯏ ꯊꯤꯈꯤꯕꯗꯣ, ꯑꯗꯨ ꯃꯦꯟꯕ ꯉꯝꯂꯣꯏ ꯁꯤꯅꯤ ꯍꯧꯖꯤꯛ ꯄ꯭ꯔꯦꯁ ꯇꯤꯚꯤꯗ ꯍꯥꯏꯔꯤꯁꯦ꯫ ꯖꯤꯁꯇ꯭ꯔꯥ ꯃꯈꯣꯏꯅ ꯃꯃꯥꯡꯉꯩꯗ ꯋꯥꯊꯤ ꯋꯥꯔꯦꯝ ꯇꯧꯈꯤꯕ, ꯃꯗꯩꯗꯤ ꯏꯔꯥꯟꯒꯤ ꯃꯤꯁꯥꯏꯜ ꯐꯦꯁꯤꯂꯤꯇꯤ ꯂꯣꯏꯈ꯭ꯔꯦ, ꯏꯔꯥꯟꯒꯤ ꯗ꯭ꯔꯣꯟ ꯐꯦꯁꯤꯂꯤꯇꯤ ꯂꯣꯏꯈ꯭ꯔꯦ ꯍꯥꯏꯅ ꯃꯆꯤꯟ ꯊꯤꯈꯤꯕꯗꯣ ꯋꯥꯁꯤꯡꯇꯟꯗ꯫ ꯑꯗꯨ ꯍꯧꯖꯤꯛꯀꯤ ꯃꯥꯒꯤ ꯙꯝꯀꯤ ꯄꯨꯡ 8ꯒꯤ ꯃꯅꯨꯡꯗ ꯁ꯭ꯇ꯭ꯔꯦꯠ ꯑꯣꯐ ꯍꯔꯃꯨꯁ ꯍꯥꯡꯗꯣꯛꯇ꯭ꯔꯗꯤ ꯏꯔꯥꯟꯕꯨ ꯇꯨꯝꯍꯜꯒꯅꯤ, ꯏꯔꯥꯟꯕꯨ ꯃꯨꯊꯠꯀꯅꯤ, ꯏꯔꯥꯟꯒꯤ ꯑꯗꯨꯒꯨꯝꯕ ꯐꯦꯁꯤꯂꯤꯇꯤ ꯁ꯭ꯇ꯭ꯔꯥꯏꯛ ꯇꯧꯗꯨꯅ ꯊꯨꯒꯥꯏꯅꯤ ꯍꯥꯏꯕꯗꯣ, ꯑꯗꯨ ꯀꯩꯁꯨ ꯀꯥꯟꯅꯔꯣꯏ ꯁꯤꯅꯤ ꯏꯔꯥꯟꯒꯤ ꯇꯔꯞꯇ ꯍꯥꯏꯔꯤꯁꯦ꯫ ꯃꯊꯪꯗꯅꯕꯨ ꯑꯟꯁꯥꯔꯨꯜꯂꯥꯒꯤ ꯇꯔꯞꯇꯒꯤ, ꯍꯨꯇꯤꯒꯤ ꯇꯔꯞꯇꯒꯤ ꯁ꯭ꯇꯦꯠꯃꯦꯟ ꯑꯃ ꯂꯥꯛꯏꯀꯣ꯫ ꯍꯨꯇꯤꯅ ꯍꯥꯏꯔꯤꯁꯤꯅꯕꯨ ꯃꯈꯣꯏꯅ ꯁꯤꯒꯤ ꯂꯥꯟꯁꯤꯗ ꯌꯥꯎꯈ꯭ꯔꯤꯁꯦ ꯏꯔꯥꯟꯒꯤ ꯇꯔꯞꯇꯒꯤ ꯔꯤꯀ꯭ꯋꯦꯁ ꯇꯧꯔꯛꯄꯅ, ꯑꯃ ꯑꯃꯒꯤ ꯇꯔꯞꯇꯒꯤ ꯔꯤꯀ꯭ꯋꯦꯁ ꯇꯧꯔꯛꯄꯅ ꯌꯥꯎꯕ ꯅꯠꯇꯦ ꯁꯤꯅꯤ꯫ ꯖꯤꯁꯇ꯭ꯔꯥ ꯍꯧꯖꯤꯛꯀꯤ ꯁꯤꯒꯤ ꯔꯤꯖꯟꯁꯤꯗ, ꯁꯤꯒꯤ ꯖꯣ ꯑꯩꯈꯣꯏꯒꯤ ꯍꯧꯖꯤꯛꯀꯤ ꯔꯤꯖꯟꯁꯤꯗ ꯑꯣꯏꯔꯤꯕ, ꯑꯩꯈꯣꯏꯅ ꯂꯩꯔꯤꯕ ꯃꯐꯝꯁꯤꯗ ꯑꯣꯏꯒꯦꯔꯥ, ꯑꯇꯩ ꯑꯇꯩꯗ ꯑꯣꯏꯒꯦꯔꯥ, ꯖꯤꯁꯇ꯭ꯔꯥ ꯖꯥꯌꯣꯅꯤꯁ ꯃꯈꯩꯅ ꯍꯦꯟꯖꯜꯂꯛꯏꯁꯦ, ꯍꯦꯟꯖꯜꯂꯛꯄꯁꯦ ꯑꯁꯤ ꯌꯦꯡꯕ ꯌꯥꯗꯗꯅ ꯃꯈꯣꯏꯅ ꯁꯤꯒꯤ ꯂꯥꯟꯁꯤ ꯌꯥꯎꯕꯅꯤ ꯁꯤꯅꯤ꯫ ꯌꯦꯡꯕ ꯌꯥꯗꯕ ꯍꯥꯏꯕꯗꯤ ꯁꯕꯔꯗꯒꯤ ꯍꯦꯟꯗꯣꯔꯛꯄ ꯍꯥꯏꯕꯗꯣ꯫ ꯑꯗꯨ ꯃꯈꯣꯏꯕꯨꯁꯨ, ꯃꯈꯣꯏꯒꯤ ꯂꯥꯟ ꯈꯨꯇꯧꯁꯤꯁꯨ ꯎꯔꯒ ꯑꯇꯣꯞꯄ ꯀꯌꯥ ꯑꯃꯁꯨ ꯍꯤꯝꯃꯠ ꯇꯧꯔꯒ ꯊꯣꯛꯂꯛꯄꯒꯤ ꯆꯥꯟꯁ ꯂꯩ ꯁꯤꯅꯤ ꯍꯥꯏꯔꯤꯁꯦ, ꯑꯟꯁꯥꯔꯨꯜꯂꯥꯒꯤ ꯇꯔꯞꯇꯒꯤ ꯍꯥꯏꯔꯤꯁꯦ꯫ ꯃꯊꯪꯗꯅꯕꯨ 99 ꯁꯨꯕ ꯑꯃꯨꯛꯀ ꯏꯔꯥꯟꯒꯤ ꯇꯔꯞꯇꯒꯤ ꯋꯦꯕ, ꯏꯔꯥꯟꯗ ꯃꯤꯁꯥꯏꯜ ꯂꯣꯏꯔꯦ, ꯏꯔꯥꯟꯒꯤ ꯗ꯭ꯔꯣꯟ ꯂꯣꯏꯔꯦ ꯍꯥꯏꯔꯤꯁꯦ꯫ ꯑꯩ ꯅꯣꯛꯅꯤꯡꯂꯛꯏ, ꯀꯞꯁꯨ ꯀꯞꯅꯤꯡꯂꯛꯏ, ꯑꯣꯛ ꯈꯣꯡ ꯃꯈꯩ꯫ ꯀꯗꯥꯏꯗ ꯂꯣꯏꯔꯤꯕꯅꯣ ꯈꯪꯗꯦ꯫ 99 ꯁꯨꯕꯁꯤꯁꯨ ꯄꯦꯇ꯭ꯔꯣꯀꯦꯃꯤꯀꯦꯜ ꯏꯔꯥꯟꯒꯤ ꯃꯐꯝ ꯀꯌꯥꯗ ꯏꯖꯔꯥꯌꯦꯜ ꯑꯃꯁꯨꯡ ꯑꯃꯦꯔꯤꯀꯥꯒꯤ ꯇꯔꯞꯇꯒꯤ ꯁ꯭ꯇ꯭ꯔꯥꯏꯛ ꯇꯧꯈꯤꯕꯗꯣ ꯑꯗꯨꯒꯤ ꯕꯗꯂꯥꯅꯤ꯫ ꯍꯧꯖꯤꯛꯀꯤ 99 ꯁꯨꯕꯁꯤꯗ ꯗ꯭ꯔꯣꯟ ꯀꯌꯥ, ꯃꯤꯁꯥꯏꯜ ꯀꯌꯥ ꯁꯤꯖꯤꯟꯅꯈ꯭ꯔꯤꯕꯅꯣ, ꯃꯁꯤꯡ ꯃꯈꯥ ꯂꯩꯇ꯭ꯔꯕꯅꯤ꯫ ꯏꯔꯥꯟꯒꯤ ꯇꯔꯞꯇꯒꯤ ꯍꯧꯖꯤꯛ ꯀꯥꯞꯆꯈ꯭ꯔꯤꯁꯦ 99꯫ ꯇꯦꯜ ꯑꯕꯤꯕꯇ ꯌꯩꯕ ꯍꯧꯈ꯭ꯔꯦ, ꯃꯐꯝ ꯀꯌꯥꯗ ꯌꯩꯕ ꯍꯧꯈ꯭ꯔꯦ꯫ ꯑꯩꯈꯣꯏꯒꯤ ꯃꯐꯝꯁꯤꯗꯁꯨ ꯑꯦꯂꯥꯔꯠ ꯀꯌꯥ ꯈꯣꯡꯈꯤ꯫ ꯁꯣꯝꯗꯁꯨ ꯌꯩꯔꯤꯕꯅꯤ꯫ ꯌꯥꯝꯅ ꯆꯥꯎꯅ UAE ꯑꯃꯁꯨꯡ ꯀꯨꯋꯦꯠꯇꯅꯤ ꯏꯔꯥꯟꯒꯤ ꯇꯔꯞꯇꯒꯤ ꯁ꯭ꯇ꯭ꯔꯥꯏꯛ ꯇꯧꯈ꯭ꯔꯤꯁꯦ꯫ 99 ꯁꯨꯕ ꯀꯥꯞꯈ꯭ꯔꯦ꯫ ꯑꯁꯤꯒꯤ ꯑꯁꯤ ꯑꯅꯥ ꯁꯣꯏꯗꯃꯛꯀꯤ ꯅꯥꯔꯛ ꯃꯇꯨꯡꯗ ꯊꯣꯛꯂꯛꯑꯅꯤ꯫ ꯏꯔꯥꯟꯒꯤ ꯇꯔꯞꯇꯒꯤ ꯔꯤꯀ꯭ꯋꯦꯁꯅꯤ ꯑꯩꯈꯣꯏꯅ ꯂꯩꯔꯤꯕ ꯑꯃꯁꯨꯡ UAEꯁꯤꯗ ꯃꯈꯣꯏꯒꯤ ꯏꯌꯥꯔ ꯁ꯭ꯄꯦꯁꯁꯤ ꯍꯧꯖꯤꯛꯇ ꯏꯖꯔꯥꯌꯦꯜꯒꯤ ꯇꯔꯞꯇꯒꯤ, ꯑꯃꯦꯔꯤꯀꯥꯒꯤ ꯇꯔꯞꯇꯒꯤ ꯁꯤꯖꯤꯟꯅꯔꯤꯁꯤꯅꯤ ꯏꯔꯥꯟꯗ ꯂꯥꯟ ꯇꯧꯕꯒꯤꯗꯃꯛꯇ꯫ ꯏꯔꯥꯟꯅ ꯔꯤꯀ꯭ꯋꯦꯁ ꯇꯧꯔꯤꯕꯅꯤ, ꯕ꯭ꯔꯗꯔ ꯍꯥꯏꯔꯒꯅꯤ ꯍꯥꯏꯔꯤꯁꯦ, ꯅꯈꯣꯏꯒꯤ ꯏꯌꯥꯔ ꯁ꯭ꯄꯦꯁꯁꯤ ꯄꯤꯕꯁꯤ ꯇꯣꯛꯂꯣ, ꯅꯠꯇꯕ ꯇꯥꯔꯒꯗꯤ ꯑꯩꯈꯣꯏꯒ ꯅꯈꯣꯏꯒ ꯊꯤꯅꯔꯛꯑꯅꯤ ꯁꯤꯅꯤ ꯏꯔꯥꯟꯒꯤ ꯇꯔꯞꯇ ꯍꯥꯏꯔꯤꯁꯤ꯫ ꯏꯌꯥꯔ ꯁ꯭ꯄꯦꯁꯁꯦ ꯄꯤꯒꯅꯨ ꯁꯤꯅꯤ ꯏꯔꯥꯟꯒꯤ ꯃꯅꯨꯡꯗ ꯂꯥꯟ ꯇꯧꯕꯒꯤꯗꯃꯛꯇ꯫ ꯑꯗꯨꯒꯤ ꯃꯇꯨꯡꯗ ꯁꯣꯝꯗꯅ ꯑꯃꯨꯛꯀ ꯃꯈꯣꯏꯒꯤ ꯏꯔꯥꯟꯒꯤ ꯃꯅꯨꯡꯗ ꯕꯥꯔꯕꯥꯔꯁꯤꯝ ꯍꯥꯏꯔꯤꯕ ꯌꯨꯅꯤꯚꯔꯁꯤꯇꯤꯁꯦ, ꯁꯤ ꯇꯦꯍꯔꯥꯟ ꯃꯅꯨꯡꯗꯅꯤ꯫ ꯑꯁꯤꯗꯁꯨ US ꯑꯃꯁꯨꯡ ꯏꯖꯔꯥꯌꯦꯜꯒꯤ ꯇꯔꯞꯇꯒꯤ ꯌꯨꯅꯤꯚꯔꯁꯤꯇꯤ ꯀꯌꯥ ꯑꯃ ꯏꯔꯥꯟꯒꯤ ꯃꯅꯨꯡꯁꯤꯗ ꯗꯤꯁꯇ꯭ꯔꯣꯏ ꯇꯧꯔꯦ꯫ ꯖꯤꯁ ꯇꯔꯥ ꯒꯥꯖꯥ ꯃꯅꯨꯡꯗ ꯌꯨꯅꯤꯚꯔꯁꯤꯇꯤ, ꯁ꯭ꯀꯨꯜ, ꯍꯣꯁꯄꯤꯇꯥꯜ ꯁ꯭ꯇ꯭ꯔꯥꯏꯛ ꯇꯧꯕꯗꯨꯝ, ꯂꯦꯕꯅꯟ ꯃꯅꯨꯡꯗ ꯍꯧꯖꯤꯛ ꯇꯧꯔꯤꯕ ꯑꯍꯨꯝ, ꯏꯔꯥꯟꯒꯤ ꯃꯅꯨꯡꯗꯁꯨ ꯁ꯭ꯀꯨꯜ, ꯌꯨꯅꯤꯚꯔꯁꯤꯇꯤ, ꯃꯗꯨꯗꯩꯗꯤ ꯐꯥꯔꯃꯥꯁꯤ, ꯍꯣꯁꯄꯤꯇꯥꯜ ꯑꯁꯤꯗ ꯌꯥꯝꯅ ꯀꯟꯅ ꯃꯈꯣꯏꯒꯤ ꯋꯥꯔ ꯀ꯭ꯔꯥꯏꯝꯁꯦ ꯀꯅꯥꯝꯇ ꯍꯥꯏꯕꯤꯅꯤꯡꯉꯥꯏ ꯂꯩꯇꯦ꯫ ꯂꯣꯏꯅ ꯃꯤꯅꯥꯏ ꯉꯥꯛꯇꯅꯤ, Aꯗꯒꯤ Z ꯐꯥꯎꯕ ꯃꯤꯅꯥꯏ ꯉꯥꯛꯇꯅꯤ, ꯈꯥꯎ ꯄꯥꯏꯕ ꯉꯥꯛꯇꯅꯤ, ꯍꯥꯏꯕꯤꯅꯤꯡꯉꯥꯏ ꯂꯩꯇꯦ꯫ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯋꯥꯔ ꯀ꯭ꯔꯥꯏꯝ ꯇꯧꯔꯤꯁꯦ꯫ ꯃꯊꯪꯗꯅꯕꯨ ꯍꯧꯖꯤꯛ ꯐꯥꯎꯕꯗ 310 ꯁ꯭ꯇꯨꯗꯦꯟ ꯑꯦꯟ ꯇꯤꯆꯔ ꯏꯔꯥꯟ ꯃꯅꯨꯡꯗ, 750 ꯁ꯭ꯀꯨꯜ ꯏꯔꯥꯟ ꯃꯅꯨꯡꯗ ꯑꯁꯤ US ꯑꯃꯁꯨꯡ ꯏꯖꯔꯥꯌꯦꯜꯒꯤ ꯑꯦꯇꯦꯛꯇ ꯂꯣꯏꯅ ꯗꯤꯁꯇ꯭ꯔꯣꯏ ꯑꯣꯏꯔꯤꯕꯅꯤ꯫ 310 ꯁ꯭ꯇꯨꯗꯦꯟ ꯑꯦꯟ ꯇꯤꯆꯔ ꯑꯁꯤꯅ ꯁꯍꯤꯗ, 750 ꯁ꯭ꯀꯨꯜ, 750 ꯁ꯭ꯀꯨꯜ ꯑꯁꯤ, ꯁ꯭ꯀꯨꯜ ꯑꯃꯁꯨꯡ ꯌꯨꯅꯤꯚꯔꯁꯤꯇꯤ ꯑꯁꯤ ꯗꯤꯁꯇ꯭ꯔꯣꯏ ꯑꯣꯏꯔꯤꯕꯅꯤ꯫ ꯑꯗꯨꯒ ꯐꯥꯔꯃꯥꯁꯤ ꯀꯌꯥ, ꯍꯣꯁꯄꯤꯇꯥꯜ ꯀꯌꯥ ꯌꯥꯝꯅ ꯁꯥꯊꯤꯅ ꯏꯔꯥꯟ ꯃꯅꯨꯡꯗꯁꯨ ꯗꯤꯁꯇ꯭ꯔꯣꯏꯅꯤ꯫ ꯑꯗꯨꯒꯤ ꯖꯋꯥꯕꯅꯤ ꯍꯧꯖꯤꯛ ꯏꯔꯥꯟꯅ 98, 97 ꯍꯥꯏꯅ ꯄꯤꯔꯤꯕ ꯍꯥꯏ ꯃꯈꯣꯏꯒꯤ ꯃꯅꯨꯡꯗ, ꯃꯈꯣꯏꯒꯤ ꯍꯩꯐꯥ ꯑꯣꯏꯒꯦꯔꯥ, ꯇꯦꯜ ꯑꯕꯤꯕ ꯑꯣꯏꯒꯦꯔꯥ, ꯕꯤꯔ ꯁꯦꯕꯥ ꯑꯣꯏꯒꯦꯔꯥ, ꯃꯗꯨꯗꯩꯗꯤ ꯃꯐꯝ ꯀꯌꯥꯗ ꯌꯥꯝ ꯁꯥꯊꯤꯅ, ꯑꯗꯨꯗꯩꯗꯤ ꯀꯨꯋꯦꯠꯇ ꯃꯤꯑꯣꯏ 15 USꯀꯤ, ꯑꯁꯤꯁꯨ ꯋꯥꯁꯤꯡꯇꯟꯒꯤ ꯇꯔꯞꯇꯒꯤ ꯊꯣꯛꯂꯛꯏꯕꯅꯤꯀꯣ, ꯗ꯭ꯔꯣꯟ ꯁ꯭ꯇ꯭ꯔꯥꯏꯛꯇ ꯀꯨꯋꯦꯠꯇ ꯌꯥꯝꯅ ꯆꯥꯎꯅ ꯏꯔꯥꯟꯒꯤ ꯇꯔꯞꯇꯒꯤ ꯗ꯭ꯔꯣꯟ ꯁ꯭ꯇ꯭ꯔꯥꯏꯛ ꯇꯧꯈ꯭ꯔꯦ꯫ ꯍꯧꯖꯤꯛ ꯍꯧꯖꯤꯛꯇ, ꯍꯧꯖꯤꯛꯁꯨ ꯇꯧꯔꯤ, ꯑꯔꯥꯡꯁꯨ ꯇꯧꯔꯤ, ꯅꯨꯃꯤꯗꯥꯡꯁꯨ ꯇꯧꯔꯤ꯫ ꯏꯔꯥꯟꯒꯤ ꯇꯔꯞꯇꯒꯤ ꯑꯃꯦꯔꯤꯀꯥꯒꯤ 15 ꯄꯣꯏꯟꯠꯒꯤ ꯃꯊꯛꯇ 10 ꯄꯣꯏꯟꯠ ꯑꯃ ꯑꯃꯨꯛꯀ ꯏꯔꯥꯟꯒꯤ ꯇꯔꯞꯇꯒꯤ ꯊꯣꯛꯂꯛꯂꯦ꯫ 10 ꯄꯣꯏꯟꯠꯁꯤ ꯌꯥꯝꯅ ꯐꯖꯈ꯭ꯔꯕ ꯋꯥꯐꯝ ꯉꯥꯛꯇꯅꯤ꯫ ꯁꯤꯗꯁꯨ ꯑꯃꯦꯔꯤꯀꯥ ꯌꯥꯖꯗ꯭ꯔꯗꯤ ꯌꯥꯖꯗ꯭ꯔꯦ꯫ ꯑꯍꯥꯟꯕꯗ ꯍꯥꯏꯔꯤꯁꯤꯅ ꯏꯔꯥꯟꯒꯤ ꯇꯔꯞꯇꯒꯤ ꯏꯔꯥꯟꯒꯤ ꯃꯊꯛꯇ ꯂꯥꯟ ꯇꯧꯕ ꯂꯦꯞꯄ, ꯄꯨꯝꯂꯦꯞ ꯂꯦꯞꯄ, ꯇꯨꯡꯗꯁꯨ ꯇꯧꯔꯛꯇꯕ, ꯍꯧꯖꯤꯛꯁꯨ ꯇꯧꯗꯕ, ꯚꯕꯤꯁ꯭ꯋꯠ ꯍꯥꯏꯕꯗꯤ ꯐ꯭ꯌꯨꯆꯔꯗꯁꯨ ꯇꯧꯔꯛꯇꯕ, 1 ꯅꯝꯕꯔ꯫ 2 ꯅꯝꯕꯔꯗ ꯔꯤꯖꯟꯁꯤꯗ, ꯂꯦꯕꯅꯟꯒꯤ ꯃꯊꯛꯇ ꯏꯖꯔꯥꯌꯦꯜꯒꯤ ꯁ꯭ꯇ꯭ꯔꯥꯏꯛ ꯂꯦꯞꯄ, 2 ꯅꯝꯕꯔ꯫ 3 ꯅꯝꯕꯔꯗ ꯁꯤꯒꯤ ꯔꯤꯖꯟꯁꯤꯗ ꯂꯥꯟ ꯇꯧꯔꯤꯕ ꯄꯨꯝꯅꯃꯛꯁꯦ ꯁꯤ ꯄꯨꯔꯥ ꯂꯦꯞꯄ꯫ ꯁꯤꯒꯤ ꯔꯤꯖꯟꯁꯤꯗ ꯂꯦꯕꯅꯟ ꯑꯣꯏꯒꯦꯔꯥ, ꯍꯃꯥꯁ ꯑꯣꯏꯒꯦꯔꯥ, ꯏꯔꯥꯟ ꯑꯣꯏꯒꯦꯔꯥ, ꯍꯨꯇꯤ ꯑꯣꯏꯒꯦꯔꯥ, ꯂꯣꯏꯅꯃꯛꯇ ꯀꯣꯂꯝ ꯑꯃꯅꯤ ꯏꯔꯥꯟꯒꯤ ꯇꯔꯞꯇꯒꯤ꯫ ꯃꯊꯪꯗꯅ ꯑꯩꯅ ꯁꯝꯂꯞ ꯁꯝꯂꯞ ꯍꯥꯏꯈꯤꯒꯕꯅꯦ꯫ ꯑꯗꯨꯒꯤ ꯃꯍꯨꯠꯇ ꯏꯔꯥꯟꯒꯤ ꯇꯔꯞꯇꯒꯤ ꯁ꯭ꯇ꯭ꯔꯦꯠ ꯑꯣꯐ ꯍꯥꯔꯃꯨꯁ ꯍꯥꯡꯗꯣꯛꯄ꯫ ꯁ꯭ꯇ꯭ꯔꯦꯠ ꯑꯣꯐ ꯍꯥꯔꯃꯨꯁꯁꯤꯒꯤ ꯌꯦꯡꯖꯜ ꯊꯤꯖꯜꯕ ꯏꯔꯥꯟ ꯑꯃꯁꯨꯡ ꯑꯣꯃꯥꯟ꯫ ꯁ꯭ꯇ꯭ꯔꯦꯠ ꯑꯣꯐ ꯍꯥꯔꯃꯨꯁꯇ ꯖꯍꯥꯖ ꯑꯃꯗ 2 ꯃꯤꯂꯤꯌꯟ ꯐꯤꯁ ꯂꯧꯕ, ꯑꯗꯨꯒꯤ ꯐꯤꯁꯇꯨ ꯏꯔꯥꯟ ꯑꯃꯁꯨꯡ ꯑꯣꯃꯥꯟ ꯌꯦꯟꯅꯕ, ꯑꯗꯨꯒꯤ ꯐꯤꯁꯇꯨꯅ, ꯑꯗꯨꯒꯤ ꯐꯤꯁ ꯂꯧꯕꯁꯤꯅ ꯁ꯭ꯇ꯭ꯔꯦꯠ ꯑꯣꯐ ꯍꯥꯔꯃꯨꯁꯇ ꯉꯁꯥꯏ ꯖꯍꯥꯖ ꯃꯈꯩꯁꯤꯒꯤ ꯁꯦꯀ꯭ꯌꯨꯔꯤꯇꯤ, ꯍꯥꯏꯕꯗꯤ ꯃꯈꯣꯏꯒꯤ ꯉꯥꯛ ꯁꯦꯜꯕ ꯏꯔꯥꯟ ꯑꯃꯁꯨꯡ ꯑꯣꯃꯥꯟꯒꯤ ꯖꯤꯝꯃꯦꯗꯥꯔꯤ꯫ ꯑꯁꯨꯝ ꯇꯧꯗꯅ ꯃꯌꯥꯝ ꯑꯃꯅꯤ ꯃꯥꯅ ꯍꯧꯖꯤꯛꯀꯤ ꯀꯩꯅꯣꯝ ꯇꯧꯔꯤꯁꯦ꯫ ꯃꯥꯗꯤ ꯏꯔꯥꯟꯒꯤ ꯃꯊꯛꯇ ꯂꯒꯥꯏꯔꯤꯕ ꯁꯦꯟꯁꯟ ꯑꯁꯤ ꯄꯨꯝꯅꯃꯛꯁꯤ ꯍꯇꯥꯏꯕ꯫ ꯑꯃꯦꯔꯤꯀꯥꯒꯤ ꯇꯔꯞꯇꯒꯤ ꯏꯔꯥꯟꯒꯤ ꯁꯝꯄꯇꯤ ꯀꯌꯥ, ꯏꯔꯥꯟꯒꯤ ꯂꯟ ꯊꯨꯝ ꯀꯌꯥ ꯑꯗꯨ ꯄꯨꯝꯅꯃꯛ ꯄꯤꯊꯣꯔꯛꯄ꯫ ꯑꯁꯤꯒꯨꯝꯕ ꯄꯣꯏꯟꯠꯅꯤ꯫ ꯑꯁꯤ 25 ꯑꯋꯥꯔꯁꯅꯤ ꯏꯔꯥꯟꯅ ꯄꯤꯔꯤꯁꯦ꯫ ꯑꯁꯤꯒꯤ ꯃꯅꯨꯡꯗ ꯑꯁꯤꯒꯤ ꯗꯤꯜꯁꯤꯒꯤ ꯃꯇꯥꯡꯗ ꯈꯪꯍꯜꯕꯤꯔꯛꯎ ꯍꯥꯏꯅ ꯍꯧꯖꯤꯛ ꯏꯔꯥꯟꯒꯤ ꯇꯔꯞꯇ ꯁꯤ ꯄꯣꯁ ꯇꯧꯈ꯭ꯔꯕꯅꯤ, ꯏꯔꯥꯟꯒꯤ ꯃꯤꯗꯤꯌꯥꯗ ꯐꯣꯡꯗꯣꯛꯈ꯭ꯔꯕꯅꯤ꯫ ꯍꯧꯖꯤꯛꯀꯤ 10 ꯄꯣꯏꯟꯠꯁꯦ꯫ ꯑꯁꯤꯒꯤ ꯃꯅꯨꯡꯗꯁꯨ ꯏꯔꯥꯟꯒꯤ ꯇꯔꯞꯇꯒꯤ ꯃꯈꯣꯏꯒꯤ ꯄꯦꯇ꯭ꯔꯣꯀꯦꯃꯤꯀꯦꯜ ꯑꯣꯏꯒꯦꯔꯥ, ꯃꯈꯣꯏꯒꯤ USꯀꯤ ꯕꯦꯁ ꯑꯣꯏꯒꯦꯔꯥ, ꯃꯐꯝ ꯀꯌꯥꯗ ꯏꯔꯥꯟꯒꯤ ꯇꯔꯞꯇꯒꯤ ꯁ꯭ꯇ꯭ꯔꯥꯏꯛ ꯇꯧꯕ ꯍꯧꯖꯤꯛꯁꯨ ꯂꯦꯞꯇꯕ ꯇꯧꯔꯤꯕ ꯏꯔꯥꯟꯒꯤ ꯇꯔꯞꯇꯒꯤ꯫ ꯑꯗꯨꯅꯕꯨ ꯖꯤꯁ ꯇꯔꯥ ꯍꯧꯖꯤꯛ ꯏꯔꯥꯟꯒꯤ ꯃꯅꯨꯡꯗ ꯏꯖꯔꯥꯌꯦꯜꯒꯤ ꯇꯔꯞꯇꯒꯤꯅꯤ ꯏꯔꯥꯟꯒꯤ ꯃꯅꯨꯡꯗ ꯁ꯭ꯇ꯭ꯔꯥꯏꯛ ꯇꯧꯔꯤꯁꯦ꯫ ꯑꯁꯤꯒꯤ ꯖꯋꯥꯕꯅꯤ ꯏꯔꯥꯟꯅ ꯍꯧꯖꯤꯛ ꯄꯤꯔꯤꯁꯦ꯫ ꯑꯗꯨꯅ ꯏꯆꯤꯟ ꯏꯅꯥꯎꯁꯤꯡ, ꯃꯈꯥ ꯇꯥꯕ ꯄꯥꯎ ꯑꯗꯨꯝ ꯑꯩ ꯄꯨꯔꯒ ꯂꯥꯛꯆꯒꯦ꯫ ꯃꯥꯗ꯭ꯔꯤ ꯁꯤꯒꯤ ꯚꯤꯗꯤꯑꯣꯁꯤꯃꯁꯨ ꯌꯦꯡꯉꯨ꯫ ꯁꯤꯁꯨ ꯏꯖꯔꯥꯌꯦꯜ ꯃꯅꯨꯡꯗ ꯂꯦꯕꯅꯟꯒꯤ ꯇꯔꯞꯇꯒꯤ, ꯍꯤꯖꯕꯨꯜꯂꯥꯒꯤ ꯇꯔꯞꯇꯒꯤ ꯔꯣꯀꯦꯠ ꯑꯦꯇꯦꯛ ꯇꯧꯔꯛꯄꯒꯤ ꯚꯤꯗꯤꯑꯣꯅꯤ꯫ ꯑꯂꯣꯏꯕꯒꯤ ꯚꯤꯗꯤꯑꯣꯁꯦ ꯍꯤꯖꯕꯨꯜꯂꯥꯒꯤ ꯇꯔꯞꯇꯒꯤ ꯃꯈꯣꯏꯒꯤ ꯀꯤꯔꯥꯠ ꯁꯨꯃꯨꯟ ꯍꯥꯏꯕ꯭ꯔꯥ, ꯑꯗꯨꯒꯨꯝꯕ ꯃꯐꯝꯗꯨꯗ ꯍꯤꯖꯕꯨꯜꯂꯥꯒꯤ ꯇꯔꯞꯇꯒꯤ ꯔꯣꯀꯦꯠ ꯐꯥꯌꯔ ꯇꯧꯕ ꯂꯣꯏꯔꯕꯅꯤ꯫ ꯃꯈꯣꯏꯒꯤ ꯅꯣꯔꯗꯔꯟ ꯏꯖꯔꯥꯌꯦꯜ ꯑꯃꯁꯨꯡ ꯁꯥꯎꯠ ꯏꯖꯔꯥꯌꯦꯜꯁꯤꯗꯗꯤ ꯃꯤ ꯑꯃꯐꯥꯎ ꯂꯩꯇ꯭ꯔꯕꯅꯤ, ꯂꯣꯏꯅ ꯆꯦꯜꯂꯕꯅꯤ꯫ ꯏꯔꯥꯟ ꯑꯃꯁꯨꯡ ꯍꯤꯖꯕꯨꯜꯂꯥꯒꯤ ꯁ꯭ꯇ꯭ꯔꯥꯏꯛꯇ, ꯌꯃꯟꯒꯤ ꯁ꯭ꯇ꯭ꯔꯥꯏꯛꯇ ꯂꯣꯏꯅ ꯊꯥꯗꯣꯛꯑꯒ ꯆꯦꯜꯂꯕꯅꯤ꯫ ꯁꯣꯛꯇꯕ ꯅꯠꯇꯦ, ꯏꯔꯥꯟꯒꯤ ꯁꯣꯛꯏ꯫ ꯀꯔꯤ ꯍꯥꯏꯅꯤ ꯃꯌꯥꯝꯗ, ꯌꯥꯝ ꯁꯥꯊꯤꯅ ꯏꯔꯥꯟꯒꯤ ꯌꯨꯅꯤꯚꯔꯁꯤꯇꯤ, ꯍꯣꯁꯄꯤꯇꯥꯜ, ꯁ꯭ꯀꯨꯜ, ꯑꯗꯩꯗꯤ ꯂꯣꯏꯅꯃꯛꯇ ꯍꯦꯟꯅ ꯏꯝꯄꯣꯔꯇꯦꯟ ꯏꯔꯥꯟꯒꯤ ꯔꯤꯖꯤꯝ ꯆꯦꯟꯖ ꯇꯧꯅꯤ ꯍꯥꯏꯅ ꯂꯩꯔꯝꯕ ꯀꯥꯡꯂꯨꯞꯇꯨꯅ ꯍꯧꯖꯤꯛ ꯃꯈꯣꯏꯒꯤ ꯔꯤꯖꯤꯝ ꯆꯦꯟꯖ ꯑꯣꯏꯔꯦ꯫ ꯑꯗꯨꯒ ꯏꯔꯥꯟ ꯃꯅꯨꯡꯗ ꯍꯧꯖꯤꯛ ꯅꯨꯄꯤꯁꯨ ꯅꯤꯄꯥꯁꯨ ꯊꯣꯛꯂꯒ ꯁꯣꯔꯣꯛꯇ ꯑꯍꯤꯡ ꯅꯨꯡꯊꯤꯜ ꯇꯨꯝꯗ꯭ꯔꯤꯕꯅꯤ꯫ ꯑꯍꯤꯡ ꯅꯨꯡꯊꯤꯜ ꯇꯨꯝꯗ꯭ꯔꯤꯕꯅꯤ ꯏꯔꯥꯟꯒꯤ ꯔꯤꯖꯤꯝꯒꯤ ꯁꯄꯣꯔꯠꯇ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫